ꯊꯣꯛꯄ ꯀꯅꯥ ꯑꯣꯏ? ꯌꯥꯝ ꯗꯤꯚꯥꯏꯁ ꯑꯅꯤ ꯅꯪꯒꯤꯁꯦ꯫ ꯁꯤ ꯑꯩꯈꯣꯏ ꯕꯥꯖꯤꯅꯤ꯫ ꯉꯁꯤꯗꯤ ꯌꯥꯝ ꯅꯨꯡꯉꯥꯏꯔꯦ꯫ ꯑꯩꯈꯣꯏꯒꯤ ꯏꯆꯦꯁꯤꯡ, ꯏꯆꯦ ꯑꯍꯟꯁꯨ, ꯏꯆꯦ ꯌꯥꯏꯃꯁꯨ, ꯂꯣꯏ ꯄꯨꯝꯅꯃꯛ ꯂꯥꯛꯑꯦ ꯑꯗꯨ꯫ Hi guys. ꯃꯌꯥꯝ ꯄꯨꯝꯅꯃꯛ ꯉꯁꯤ ꯆꯥꯛ ꯆꯥꯃꯤꯟꯅꯔꯅꯤ꯫ ꯑꯩ ꯏꯁꯥꯅ ꯊꯣꯡꯖꯕꯅꯤ ꯉꯁꯤꯒꯤ ꯆꯥꯛꯁꯦ꯫ ꯉꯁꯤ ꯌꯦꯟꯁꯥꯡꯁꯦ ꯑꯩ ꯏꯁꯥꯃꯛꯅ ꯊꯣꯡꯖꯕ ꯌꯦꯟꯁꯥꯡꯅꯤ꯫ ꯌꯦꯟꯁꯥꯡ ꯂꯣꯏꯈ꯭ꯔꯕꯣ? ꯀꯌꯥꯗꯤ ꯂꯨ ꯅꯥꯟꯕ ꯅꯠꯇꯦ ꯑꯩꯈꯣꯏꯒꯤ ꯏꯃꯨꯡꯁꯦ꯫ ꯂꯩꯔꯪꯗ ꯍꯧꯖꯤꯛ ꯆꯥꯛ ꯊꯣꯡꯉꯤ꯫ ꯁꯦ ꯑꯩ ꯏꯆꯥꯅꯨꯄꯤ꯫ ꯉꯥꯏꯈꯣ, ꯉꯥꯏꯈꯣ꯫ ꯁꯦ ꯑꯩ ꯏꯆꯥꯅꯨꯄꯤ ꯑꯍꯟ꯫ ꯑꯩꯅ ꯈ꯭ꯋꯥꯏꯗꯒꯤ ꯂꯨꯅ ꯇꯧꯕ ꯏꯆꯥꯅꯨꯄꯤ ꯑꯍꯟ꯫ ꯀꯣꯏꯍꯜ ꯑꯍꯟ꯫ ꯑꯩ ꯏꯆꯥꯅꯨꯄꯤ꯫ ꯂꯥꯛꯑꯣ, ꯁꯣꯝꯗ ꯑꯃꯨꯛ ꯌꯦꯡꯍꯜꯂꯨꯔꯁꯤ꯫ ꯅꯝꯃꯣꯏ, ꯍꯧꯖꯤꯛ ꯅꯠꯇꯦ꯫ ꯃꯤ ꯍꯤꯞꯄꯤꯉꯩꯗ ꯅꯝꯃꯣ꯫ ꯎꯠ꯫ ꯉꯥꯏꯈꯣꯅꯦ꯫ ꯅꯝꯃꯣ, ꯅꯝꯃꯣ, ꯉꯥꯏꯈꯣꯅꯦ꯫ ꯚꯤꯗꯤꯑꯣ ꯄꯨꯔꯦ, ꯚꯤꯗꯤꯑꯣ ꯐꯖꯅ ꯂꯩꯌꯦ꯫ ꯃꯝ ꯃꯝꯃꯦ ꯁꯤꯗꯤ꯫ ꯅꯣꯏ ꯄꯨꯝꯅꯃꯛ ꯍꯧꯒꯠꯂꯣ꯫ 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 ꯍꯧꯒꯠꯂꯣ, ꯑꯩꯒ ꯐꯝꯃꯤꯟꯅꯔ ꯅꯝꯗꯣꯏꯅꯤ, ꯂꯥꯎ꯫ ꯂꯥꯎ, ꯅꯪꯁꯨ ꯂꯥꯎ꯫ ꯅꯪ ꯁꯣꯝꯗ, ꯁꯣꯝꯗ, ꯁꯣꯝꯗ꯫ ꯎꯗꯦ꯫ ꯑꯩ ꯎꯗꯦ꯫ ꯑꯩꯒꯤ ꯀꯔꯤ ꯍꯥꯏ, ꯀꯔꯤ ꯍꯥꯏ? ꯀꯩꯅꯣꯝ ꯍꯥꯏꯗꯥꯏꯅꯦ, ꯏꯃꯥ ꯅꯨꯄꯤ ꯍꯥꯏꯒꯗ꯭ꯔꯥ? ꯅꯦꯐ꯭ꯌꯨ꯫ ꯅꯦꯐ꯭ꯌꯨ꯫ ꯅꯦꯐ꯭ꯌꯨ, ꯅꯤꯁ꯫ ꯅꯤꯁ, ꯅꯤꯁ꯫ ꯅꯤꯁ ꯂꯣ? ꯅꯤꯁ, ꯅꯤꯁ, ꯅꯤꯁ꯫ ꯅꯤꯁ꯫ ꯅꯤꯁ ꯍꯥꯏꯕ꯭ꯔꯥ? ꯅꯤꯁ꯫ ꯃꯩꯇꯩꯂꯣꯟꯗ ꯀꯔꯤ ꯍꯥꯏ? ꯀꯩ ꯍꯥꯏ? ꯏꯃꯧ ꯅꯨꯄꯤ ꯍꯥꯏꯒꯗ꯭ꯔꯥ? ꯏꯃꯧ ꯅꯨꯄꯤ ꯍꯥꯏꯕ꯭ꯔꯥ? ꯍꯥꯏꯔꯝꯒꯅꯤ꯫ ꯏꯃꯧ ꯅꯨꯄꯤ, ꯑꯩꯒꯤ ꯏꯆꯦ ꯑꯍꯟꯒꯤ ꯃꯆꯥꯅꯨꯄꯤ, ꯁꯤꯅ ꯑꯍꯟꯗꯨ, ꯁꯤꯅ ꯑꯍꯟ ꯃꯅꯤꯡꯗꯗꯨ, ꯃꯅꯤꯡꯗꯩꯁꯤꯅ ꯑꯇꯣꯝꯕꯤ, ꯅꯨꯡꯁꯤꯊꯣꯏꯕꯤꯒ ꯄ꯭ꯔꯤꯇꯤꯒ꯫ ꯁꯤꯗꯒꯤ ꯑꯅꯤꯁꯤꯅ ꯑꯩ ꯏꯆꯥꯅꯨꯄꯤ ꯑꯍꯟꯒ ꯃꯌꯥ ꯈꯔ ꯍꯣꯔꯤꯁꯤꯅ ꯑꯩꯒꯤ ꯏꯆꯥꯅꯨꯄꯤ ꯇꯣꯝꯕꯤ꯫ ꯀꯔꯤꯅꯣ? ꯍꯧꯖꯤꯛ ꯂꯣꯏꯔꯦ꯫ ꯑꯩꯈꯣꯏ ꯋꯥꯔꯤ ꯁꯥꯟꯅꯒꯦ, ꯋꯥꯔꯤ ꯁꯨꯃꯥꯏꯅ ꯄꯥꯏꯔ ꯋꯥꯔꯤ ꯁꯥꯟꯅꯒꯦ ꯉꯥꯛꯇꯪ꯫ ꯉꯥꯏꯍꯥꯛꯇꯪ ꯁꯨꯅꯍꯧꯔꯣꯀꯣ꯫ ꯑꯩ ꯂꯥꯛꯀꯦ꯫ ꯀꯩꯅꯣ? ꯑꯩ ꯄꯨꯔꯥ ꯀꯞꯄ ꯀꯥꯏ ꯅꯨꯡꯉꯥꯏꯅꯤ꯫ ꯁꯨꯃꯥꯏꯅ ꯁꯤ ꯚꯤꯗꯤꯑꯣꯁꯦ ꯆꯂꯥꯏꯔꯣꯅ꯫ ꯍꯧꯖꯤꯛꯀꯤ ꯁꯨꯃꯥꯏꯅ ꯄꯣꯁ ꯇꯧꯕꯗꯣ, ꯑꯗꯨꯃꯥꯏꯅ ꯚꯤꯗꯤꯑꯣꯗꯣ ꯄꯣꯁ ꯇꯧꯔ ꯁ꯭ꯀ꯭ꯔꯤꯟꯁꯣꯠ ꯇꯧꯔꯣ꯫ ꯑꯝꯇ ꯇꯧꯔꯣꯅꯦ, ꯑꯝꯇ ꯇꯧꯔꯣꯅꯦ꯫ ꯅꯠꯇꯦ, ꯍꯧꯖꯤꯛ ꯅꯠꯇꯦ꯫ ꯍꯧꯖꯤꯛ ꯚꯤꯗꯤꯑꯣꯁꯦ ꯂꯣꯏꯔꯅꯤꯅ, ꯑꯗꯣ ꯍꯣꯔꯦꯟ ꯅꯣꯏꯅ ꯌꯨꯝꯗ ꯀꯣꯟꯅ ꯚꯤꯗꯤꯑꯣꯗꯣ ꯑꯗꯨꯝ ꯄ꯭ꯂꯦ ꯇꯧꯔ ꯌꯦꯡꯕꯗꯅꯦ, ꯍꯧꯖꯤꯛꯀꯤ ꯄꯣꯁꯇꯣ ꯎꯅꯤꯅ, ꯄꯣꯁ ꯇꯧꯔꯣ ꯚꯤꯗꯤꯑꯣꯗꯣ, ꯁ꯭ꯀ꯭ꯔꯤꯟꯁꯣꯠ ꯇꯧꯔꯣ꯫ ꯑꯩ ꯆꯠꯅꯤꯡꯉꯦ꯫ ꯅꯪꯅꯁꯨ ꯁ꯭ꯀ꯭ꯔꯤꯟꯁꯣꯠ ꯇꯧ ꯌꯥꯔꯅꯤ ꯚꯤꯗꯤꯑꯣꯗꯣ꯫ ꯄꯣꯁ ꯇꯧꯔꯣ꯫ ꯕꯥꯏ ꯕꯥꯏ꯫ ꯅꯣꯏ ꯑꯍꯨꯝ ꯀꯌꯥꯝ ꯑꯦ, ꯁꯨꯃꯥꯏꯅ ꯇꯧ꯫ ꯑꯣꯏ, ꯃꯩꯀꯥꯞꯄꯤ ꯈꯨꯃꯟ ꯇꯧꯕꯅꯦ꯫ ꯑꯣꯏ, ꯃꯩꯀꯥꯞꯄꯤ ꯈꯨꯃꯟꯒꯤꯅꯦ ꯈꯪꯕ꯭ꯔꯥ, ꯔꯤꯄ꯭ꯂꯦ ꯇꯧꯔꯒꯦ꯫ ꯁꯨꯃꯥꯏꯅ ꯇꯧꯕꯅꯤꯀꯣ꯫ ꯑꯗꯨꯒ ꯅꯪꯒꯕ ꯆꯥꯕꯗ ꯅꯣꯟꯖꯩ ꯍꯥꯏꯕ ꯅꯨꯄꯤꯗꯣ꯫ ꯊꯔꯣꯏꯒ ꯈ꯭ꯋꯥꯏ ꯇꯧꯕꯅꯦ꯫ ꯁꯥꯎꯕꯤꯅꯨ꯫ Hi, welcome to my channel, guys. Hi, welcome to my channel, guys. Channel to my welcome. Hello, ꯃꯌꯥꯝ꯫ ꯃꯌꯥꯝ, ꯑꯩ ꯀꯁꯥꯔ ꯅꯤꯉꯣꯜ꯫ ꯌꯥꯔꯦ, ꯈꯪꯉꯦ꯫ ꯑꯩꯈꯣꯏ ꯀꯁꯥꯔ ꯑꯦꯟꯖꯦꯜꯁꯅꯤ꯫ ꯑꯩꯈꯣꯏ ꯀꯁꯥꯔ ꯍꯥ? ꯑꯩ ꯀꯁꯥꯔ ꯅꯤꯉꯣꯜꯒ ꯑꯁꯥꯁꯤꯌꯥꯒ ꯀꯁꯥꯔ ꯑꯦꯟꯖꯦꯜꯒ꯫ ꯍꯌꯦꯡ ꯍꯟꯈꯤꯗꯣꯔꯦ ꯑꯩꯒꯤ ꯏꯃꯧ ꯅꯨꯄꯤꯁꯤꯡꯁꯦ꯫ ꯁꯤꯁꯤꯒ ꯂꯩ ꯏꯃꯧ ꯑꯗ ꯉꯁꯤ ꯍꯣꯔꯦꯟ ꯉꯥꯏꯍꯥꯛ ꯂꯩꯔꯒ ꯑꯩꯈꯣꯏ ꯑꯍꯥꯎ ꯑꯍꯥꯎꯕ ꯏꯟꯖꯥꯡ, ꯑꯩ ꯏꯁꯥꯅ ꯊꯣꯡꯕ ꯏꯟꯖꯥꯡ ꯃꯣꯏꯗ ꯄꯤꯖꯗꯧꯔꯕꯅꯦ꯫ ꯍꯥꯎꯏ ꯍꯥꯎꯇꯦ ꯍꯥꯏꯕꯗꯨ ꯃꯣꯏꯗꯒꯤ ꯋꯥꯍꯪ ꯍꯪꯕ ꯇꯥꯔꯦ꯫ ꯑꯗꯣ ꯑꯩ ꯁꯣꯝꯗ ꯑꯃꯨꯛ ꯆꯠꯂꯒꯦ꯫ ꯕꯕꯥ ꯄꯤꯔꯛꯑꯣꯕ꯫ ꯑꯩ ꯅꯝꯃꯒ ꯌꯦꯡꯒꯦ꯫ ꯁꯣꯝꯗ ꯎꯠꯄ ꯌꯥꯗꯦ꯫ ꯑꯩꯈꯣꯏꯒꯤ ꯏꯃꯥ ꯃꯁꯥ ꯈꯔ ꯉꯝꯗꯕꯗꯒꯤ ꯑꯩ ꯏꯆꯦꯁꯤꯡ, ꯏꯕꯥꯏ ꯑꯇꯣꯝꯕ, ꯏꯕꯥꯏ ꯌꯥꯏꯃꯗꯤ ꯂꯥꯛꯑꯝꯃꯦ, ꯂꯥꯛꯑꯝꯃꯒ ꯃꯥꯏ ꯃꯊꯧꯅ ꯌꯥꯗꯗꯅ ꯍꯟꯈ꯭ꯔꯦ꯫ ꯑꯗꯩ ꯏꯕꯥꯏ ꯑꯍꯟ ꯂꯩꯔꯤ꯫ ꯃꯌꯥꯝꯅ ꯏꯃꯥꯕꯨ ꯆꯥꯛ ꯄꯤꯖꯕꯒꯤ ꯃꯇꯦꯛ ꯑꯃꯈꯛ ꯑꯩꯅ ꯎꯠꯆꯕꯅꯤ꯫ 7, 8, 7, 8. ꯀꯥꯞꯄꯣ꯫ ꯑꯩ ꯌꯥꯎꯔꯤ꯫ ꯏꯃꯥ, ꯆꯥꯛꯀꯗꯣ ꯌꯥꯝ ꯌꯥꯝ ꯆꯥꯒꯅꯦ꯫ ꯊꯥ ꯑꯃꯒ ꯅꯨꯃꯤꯠ 7ꯅꯤ ꯐꯥꯕꯗ ꯍꯧꯒꯠꯅꯕ ꯍꯣꯠꯅꯧ꯫ ꯈꯪꯉꯕ? ꯁꯤ ꯃꯅꯨꯡꯗ ꯐꯖꯅ ꯆꯥꯗꯅ ꯊꯛꯇꯅ ꯍꯛꯆꯥꯡ ꯀꯜꯍꯜꯂꯨ꯫ ꯑꯩ ꯚꯤꯗꯤꯑꯣ ꯀꯣꯂꯤꯡ ꯇꯧꯔꯛꯀꯅꯤꯅ ꯎꯔꯒ ꯂꯩꯕꯒ ꯆꯞ ꯃꯥꯟꯅꯗꯣꯏꯅꯤ꯫ ꯏꯃꯥ, ꯍꯥꯎꯕ꯭ꯔꯥ ꯉꯁꯤꯗꯣ? ꯑꯩ ꯊꯣꯡꯉꯦ꯫ ꯃꯣꯏ ꯅꯆꯥꯅꯨꯄꯥ꯫ ꯍꯥꯎꯕ꯭ꯔꯥ? ꯍꯥꯎꯕ꯭ꯔꯥ? ꯍꯥꯎꯅ ꯑꯃꯨꯛ ꯆꯥꯏꯁꯦ ꯎꯗ꯭ꯔꯣ? ꯍꯥꯎꯇ꯭ꯔꯗꯤ ꯆꯥꯗꯣꯏꯔꯣ? ꯍꯥꯎꯔꯕꯅꯤ ꯉꯁꯤꯒꯤ ꯏꯟꯖꯥꯡ꯫ ꯄꯄꯥ, ꯃꯤ ꯀꯌꯥꯅꯣ? ꯑꯩ ꯈꯪꯗ꯭ꯔꯦ꯫ ꯑꯩ ꯈꯪꯗꯦ꯫ ꯆꯠꯂꯣ, ꯆꯠꯂꯣ꯫ ꯀꯩꯅꯣꯁꯦ ꯆꯥꯔꯨ꯫ ꯃꯔꯤꯁꯦ ꯄ꯭ꯂꯦꯠꯁꯦ ꯆꯥꯔꯁꯦ꯫ ꯑꯩꯗꯣ ꯑꯃ ꯑꯃꯅꯤ ꯆꯥꯛ ꯆꯥꯕꯗ ꯊꯥꯡꯒꯠꯂꯦ꯫ ꯃꯊꯪ ꯆꯥꯎꯁꯤ꯫ ꯑꯩ ꯃꯃꯥ ꯆꯥꯈꯤꯗꯣꯏꯅꯦ꯫ ꯑꯩ ꯍꯤꯟꯖꯥꯡꯒꯁꯦ꯫ ꯅꯅꯥꯎ ꯅꯪ ꯃꯀꯣꯛ ꯆꯥꯔꯣ꯫ ꯏꯆꯦꯗ ꯃꯃꯩ ꯄꯤꯔꯣ꯫ ꯂꯥꯎ, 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 ꯂꯥꯎ꯫ ꯐꯝꯃꯣ, ꯏꯕꯥꯏꯒ ꯐꯝꯃꯣ, ꯐꯝꯃꯣ꯫ ꯁꯣꯝꯗꯔ? ꯔꯟꯖꯟ꯫ ꯂꯥꯎ, ꯂꯥꯎ꯫ ꯀꯥꯏ ꯆꯠꯄ? ꯈꯨꯔꯣꯗꯣ ꯁꯤꯕ ꯇꯥꯔꯕꯗ ꯁꯤꯔꯣ꯫ ꯁꯦ꯫ ꯃꯆꯥ ꯇꯣꯝꯕꯤ꯫ ꯌꯥꯔꯦ, ꯀꯅꯥꯅꯣ? ꯏꯪꯕ ꯊꯛꯀꯅꯨ꯫ ꯒ꯭ꯂꯥꯁ ꯄꯥꯏꯌꯣ, ꯒ꯭ꯂꯥꯁ ꯄꯥꯏꯌꯣ꯫ ꯒ꯭ꯂꯥꯁ ꯄꯥꯏꯔꯣ꯫ ꯌꯥꯔꯗ꯭ꯔꯥ? ꯏꯁꯤꯡꯁꯦ ꯑꯝꯇ ꯍꯥꯜꯂꯛꯀꯦ꯫ ꯁꯤꯅ ꯉꯝꯕ ꯆꯥꯛ ꯆꯥꯅꯔꯣ꯫ ꯅꯅꯥꯎ ꯐꯝꯃꯨꯔꯣ, ꯆꯠꯂꯣ꯫ ꯐꯝꯃꯣ ꯂꯥꯎ, ꯐꯝꯃꯣ ꯂꯥꯎ, ꯐꯝꯃꯣ ꯂꯥꯎ꯫ ꯂꯥꯎ꯫ ꯃꯃꯥꯒ ꯆꯥꯅꯤ, ꯃꯃꯥꯒ꯫ ꯐꯝꯃꯣ ꯂꯥꯎ, ꯐꯝꯃꯣ ꯂꯥꯎ꯫ ꯃꯣꯏꯁꯨ ꯂꯥꯛꯑꯣ꯫ ꯀꯩꯅꯣꯅꯦ? ꯅꯪ ꯂꯥꯛꯑꯣꯅꯦ꯫ ꯍꯣꯏ, ꯃꯩ꯫ ꯄꯔꯃꯦꯁꯣꯔꯤ, ꯅꯪꯒꯤꯁꯨ ꯊꯤꯔꯣ, ꯍꯥꯄꯝꯃꯒ꯫ ꯉꯥꯏꯈꯣ, ꯉꯥꯏꯈꯣ꯫ ꯂꯥꯛꯑꯦ, ꯂꯥꯛꯑꯦ, ꯏꯕꯥꯏ ꯂꯥꯛꯑꯦ꯫ ꯑꯩ ꯂꯥꯛꯑꯦ꯫ ꯑꯩ ꯂꯥꯛꯑꯦ꯫ ꯃꯌꯥꯝꯁꯦ ꯑꯝꯇꯪ ꯃꯦꯃꯣꯔꯤ ꯑꯣꯏꯅꯕ ꯑꯗꯨꯝ ꯂꯧꯔꯤꯅꯦ꯫ ꯀꯩꯅꯣ, ꯏꯟꯖꯥꯡ ꯌꯥꯎꯔꯕꯣ? ꯁꯤ ꯃꯣꯏꯗꯤ ꯃꯥꯡꯗꯦ ꯂꯣꯏꯗ꯭ꯔꯣ? ꯆꯍꯤ 52 ꯐꯥꯔꯐꯥꯎꯗ ꯑꯗꯨꯝ ꯁꯛꯇꯤ ꯑꯗꯨꯝ ꯐꯖꯔꯤꯕꯅꯤ꯫ ꯑꯂꯨ ꯍꯥꯞꯄꯣ ꯍꯥꯏꯕꯅꯤ ꯃꯍꯤꯒ꯫ ꯑꯗꯣ ꯉꯁꯤ ꯍꯌꯦꯡꯗꯤ ꯆꯠꯂꯅꯤꯅ ꯚꯥꯏ꯫ ꯑꯗꯨꯕꯨ ꯀꯥꯏꯅꯔꯝꯗꯥꯏꯒꯤ ꯅꯣꯡꯃꯒꯤ ꯍꯥꯏꯒꯗ꯭ꯔꯥ ꯚꯥꯏ? ꯍꯣꯏ꯫ ꯌꯥꯏꯌꯦ, ꯊꯝꯒꯦ꯫ ꯑꯩ ꯇꯧꯕꯤꯗ꯭ꯔꯥ? ꯚꯥꯏꯅ ꯈꯪꯅꯤ꯫ ꯚꯥꯏꯅ ꯀꯣꯛ ꯐꯝꯃꯦ꯫ ꯀꯥꯏꯅꯔꯝꯗꯥꯏꯗ ꯃꯌꯥꯝ ꯄꯨꯟꯅ ꯆꯥꯃꯤꯟꯅꯕ꯫ ꯑꯩ ꯏꯁꯤꯡ ꯈꯥꯏꯗꯣꯛꯎꯒꯦ, ꯖꯒ ꯑꯃ꯫ ꯌꯥꯝ ꯅꯨꯡꯉꯥꯏꯔꯝꯅ ꯏꯅꯥꯎꯁꯨ ꯂꯥꯛꯏ꯫ ꯃꯥꯅ ꯑꯃꯨꯛ ꯌꯥꯔꯝꯃꯤ꯫ ꯀꯔꯤ? ꯃꯈꯥꯗ, ꯃꯈꯥꯗ ꯊꯝꯃꯣ꯫ ꯌꯣꯡꯆꯥꯛ ꯃꯁꯥꯡ ꯂꯧꯔꯝꯃꯤ, ꯄꯨꯔꯛꯀꯦ꯫ ꯍꯧꯖꯤꯛ ꯅꯣꯡꯉꯥꯜꯂꯦ꯫ ꯅꯣꯡꯉꯥꯜꯂꯒ ꯏꯆꯦ, ꯏꯕꯥꯏ ꯑꯃꯁꯨꯡ ꯑꯉꯥꯡ ꯑꯅꯤ ꯃꯈꯣꯏ ꯍꯣꯖꯥꯏꯗ ꯆꯠꯀꯗꯧꯔꯤꯕꯅꯤ꯫ ꯑꯌꯨꯛꯀꯤ ꯄꯨꯡ 7ꯀꯤ ꯇ꯭ꯔꯦꯟ ꯅꯪꯅꯅꯕ ꯍꯧꯖꯤꯛ ꯑꯩꯍꯥꯛꯅ ꯊꯤꯜꯂꯤ꯫ ꯃꯈꯣꯏ ꯍꯟꯈꯤꯒꯗꯧꯔꯦ꯫ ꯔꯦꯜꯋꯦ ꯁ꯭ꯇꯦꯁꯟꯗꯅꯤ ꯑꯩꯈꯣꯏꯅ ꯆꯠꯂꯤꯕꯁꯤ꯫ ꯍꯧꯖꯤꯛ ꯔꯦꯜꯋꯦ ꯁ꯭ꯇꯦꯁꯟ ꯌꯧꯔꯦ꯫ ꯁꯤ ꯃꯇꯥꯡꯁꯤꯗ ꯑꯩꯍꯥꯛꯀꯤ ꯚꯤꯗꯤꯑꯣ ꯑꯁꯤꯁꯨ ꯂꯣꯏꯁꯤꯟꯖꯔꯒꯦ꯫ ꯃꯌꯥꯝꯗꯒꯤ ꯕꯤꯗꯥꯏ ꯂꯧꯖꯔꯤ꯫